ꯃꯥꯂꯦ, ꯃꯥꯂꯦ, ꯒꯥꯏꯁ꯫ ꯃꯌꯥꯝ, ꯉꯁꯤꯗꯤ ꯃꯌꯥꯝꯒꯤ ꯌꯥꯝ ꯅꯨꯡꯉꯥꯏꯕ ꯑꯣꯏꯅ ꯑꯩꯈꯣꯏ ꯅꯤꯡꯊꯤꯖꯩꯒꯤ ꯁꯨꯇꯤꯡ ꯉꯥꯛꯇꯪ ꯕ꯭ꯔꯦꯛ ꯄꯣꯊꯥꯕ ꯑꯣꯏꯅ ꯃꯌꯥꯝꯒꯤ ꯌꯥꯝ ꯅꯨꯡꯉꯥꯏꯕ ꯄ꯭ꯔꯣꯒ꯭ꯔꯥꯝ ꯑꯃ ꯄꯨꯗꯨꯅ ꯂꯥꯛꯆꯔꯤ꯫ ꯉꯁꯤ ꯇꯧꯖꯒꯗꯧꯔꯤꯕ ꯑꯁꯤꯗꯤ ꯑꯩꯈꯣꯏ ꯃꯌꯥꯝ ꯏꯁꯩꯁꯦ, ꯑꯩꯅ ꯏꯁꯩꯁꯤ ꯁꯛꯑꯒ ꯃꯌꯥꯝ ꯅꯣꯛꯇꯕꯤꯗ ꯃꯊꯪ ꯃꯊꯪ ꯑꯩꯈꯣꯏꯒꯤ ꯄꯟꯖꯥꯕꯤꯒꯤ ꯏꯁꯩꯁꯤ ꯁꯛꯑꯒ ꯃꯊꯪ ꯃꯊꯪ ꯑꯩꯈꯣꯏꯒꯤ ꯕ꯭ꯔꯣ ꯃꯌꯥꯝ, ꯑꯦꯛꯇꯔ ꯃꯌꯥꯝꯁꯤꯅ ꯃꯊꯪ ꯃꯊꯪ ꯁꯛꯑꯒ ꯀꯃꯥꯏꯅ ꯇꯧꯒꯦꯗꯣ ꯃꯌꯥꯝ ꯔꯤꯌꯦꯛꯁꯟ ꯌꯦꯡꯉꯁꯤ ꯃꯌꯥꯝ꯫ ꯀꯥꯇꯣ ꯇꯦꯔꯤ ꯀꯥꯇꯥ ꯑꯣ ꯁꯥꯕꯔꯦ, ꯖꯤꯌꯥ ꯃꯦꯔꯤ ꯖꯥꯅꯥ ꯑꯣ ꯁꯥꯕꯔꯦ, ꯃꯤꯅꯥ ꯇꯥ ꯂꯝꯕꯤꯌꯥ ꯂꯝꯕꯤꯌꯥ ꯂꯦ, ꯃꯦꯔꯥ ꯇꯥ ꯕꯟꯗꯤꯌꯥ ꯕꯟꯗꯤꯌꯥ ꯔꯦ꯫ ꯅꯦꯛꯁ꯫ ꯀꯥꯇꯨ ꯇꯦꯔꯤ ꯔꯥꯇꯥ ꯑꯣ ꯁꯥꯕꯔꯦ, ꯖꯤꯌꯥ ꯅꯍꯤ ꯖꯥꯇꯥ ꯁꯨꯟꯗꯥꯕꯔꯦ, ꯀꯤꯔꯥꯇꯥ ꯂꯝꯕꯤꯌꯥ ꯂꯝꯕꯤꯌꯥ ꯔꯦ, ꯀꯤꯇꯦ ꯇꯦ ꯁꯪꯒꯤꯌꯥ꯫ ꯀꯥꯇꯣ ꯀꯥꯇꯦ ꯀꯥ ꯍꯦ ꯁꯥꯕꯅꯌꯥ ꯍꯦ꯫ ꯖꯔꯥ ꯑꯩ ꯈꯪꯗꯔꯦ꯫ ꯇꯥꯏꯃꯣ ꯇꯧꯕꯤꯔꯣ꯫ ꯀꯠꯇꯣ ꯀꯠ ꯀꯠꯇꯣ ꯀꯠ꯫ ꯏꯁꯩꯁꯤ ꯀꯩꯅꯣ ꯑꯩ ꯀꯣꯛ ꯉꯥꯎꯔꯦ꯫ ꯇꯥꯏꯃꯣ ꯇꯧꯕꯤꯔꯣ꯫ ꯇꯥꯏꯃꯣ ꯇꯧꯁꯦ꯫ ꯀꯠꯇꯣ ꯀꯠꯇꯤ ꯀꯥꯂꯥꯌꯦ ꯂꯝꯕꯌꯥ ꯂꯝꯕꯌꯥ꯫ ꯇꯥꯏꯃꯣ, ꯅꯪ ꯇꯧꯔꯦ꯫ ꯍꯥꯏꯕꯤꯔꯛꯑꯣ꯫ Next. Next, I pick up series. चला गया। ꯀꯥꯇꯣ ꯇꯦ꯫ ꯑꯩ ꯉꯝꯃꯔꯣꯏ, ꯄꯥꯕ꯭ꯂꯣ, ꯄꯥꯕ꯭ꯂꯣ, ꯅꯪ ꯁꯛꯑꯣ꯫ ꯑꯩ ꯖꯒꯣꯏ ꯀꯥꯏꯗꯅ ꯑꯩ ꯁꯛꯇ꯭ꯔꯤ꯫ ꯌꯥꯗꯦ, ꯌꯥꯗꯦ꯫ ꯁꯛꯇꯕ ꯌꯥꯗꯦ꯫ ꯁꯛꯑꯣ, ꯑꯩꯗꯤ ꯃꯥꯏꯀ꯭ꯔꯣꯐꯣꯟ ꯂꯩꯖꯩꯇꯣ꯫ ꯅꯠꯇꯦ, ꯅꯪ ꯃꯇꯦꯛ ꯑꯃ ꯁꯛꯑꯣꯕ꯫ ꯂꯣꯏ ꯀꯥꯎꯊꯣꯛꯀꯗꯣꯏꯅꯤ꯫ ꯑꯩ ꯄꯥꯏꯒꯦꯅꯦ꯫ ꯀꯥꯇꯣ ꯇꯦꯔꯤ ꯀꯥ꯫ ꯑꯩꯁꯨ ꯍꯩꯇꯤꯌꯦ꯫ ꯁꯛꯆꯜꯂꯣ, ꯕꯕ꯭ꯂꯨ꯫ ꯑꯝꯇ ꯁꯛꯑꯣ꯫ ꯁꯛꯀꯗꯕ ꯏꯁꯩꯁꯤꯅꯦ ꯑꯩ꯫ ꯀꯔꯤ ꯍꯥꯏꯅꯤ? ꯁꯛꯑꯣ ꯑꯗꯨꯝ, ꯑꯩꯁꯨ ꯑꯗꯨꯝ ꯍꯩꯇꯦ, ꯃꯇꯦꯛ ꯑꯃ ꯁꯛꯑꯣ꯫ ꯑꯁ, ꯑꯩꯕꯨ꯫ Cartoon ꯀꯥꯇꯥ, ꯑꯃꯦꯔꯤꯀꯥ, ꯃꯤꯗꯥꯇꯤ ꯂꯝꯕꯤꯗ, ꯂꯝꯕꯤꯗ꯫ Thank you. ꯌꯥꯝ ꯅꯨꯡꯉꯥꯏꯖꯩ꯫ ꯍꯜꯂꯣ ꯒꯥꯏꯁ, ꯑꯩꯈꯣꯏ ꯉꯁꯤ ꯑꯩꯈꯣꯏꯒꯤ ꯕ꯭ꯔꯣꯒꯤ ꯃꯥꯌꯦꯛꯇ ꯑꯩꯈꯣꯏꯅ ꯏꯁꯩ ꯅꯣꯛꯇꯕꯤꯗ ꯇꯝꯕ ꯉꯝꯃꯒ ꯑꯩꯈꯣꯏ ꯁꯛꯅꯕ ꯍꯣꯠꯅꯖꯕꯁꯦ ꯑꯩꯈꯣꯏ ꯇ꯭ꯔꯥꯏ ꯇꯧꯖꯒꯦ꯫ कांटों में की क्या था हो जामुरे, दुनिया में की जाता हो जातरे, मेरे के लंबुया, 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 मेरे के लंबुया, लंबुया। Thank you. ꯃꯊꯪ ꯑꯁꯤꯗꯤ ꯑꯩꯈꯣꯏꯒꯤ ꯐꯥꯔꯁ ꯔꯥꯎꯟ ꯂꯣꯏꯈ꯭ꯔꯦ꯫ ꯁꯦꯀꯦꯟ ꯔꯥꯎꯟ ꯑꯁꯤꯗꯤ ꯑꯩꯈꯣꯏꯒꯤ ꯃꯥꯅꯤꯒꯦ ꯃꯥꯗꯦ ꯍꯤꯊꯦ ꯇꯧꯕ ꯏꯁꯩ, ꯑꯩꯈꯣꯏꯒꯤ ꯚꯥꯏꯔꯦꯜ ꯀꯟꯅ ꯑꯣꯏꯕ ꯑꯁꯤꯒꯤ ꯑꯩꯈꯣꯏ ꯇꯥꯃꯤꯜꯒꯤ ꯏꯁꯩꯗꯣ, ꯑꯗꯨꯗꯣ ꯑꯩꯅ ꯃꯇꯦꯛ ꯑꯃ, ꯍꯩꯖꯕ ꯅꯠꯆꯗꯦ, ꯑꯗꯣ ꯃꯌꯥꯝ ꯅꯨꯡꯉꯥꯏꯅꯕ ꯁꯛꯑꯒ ꯑꯩꯒꯤ ꯄꯥꯔꯇꯤ ꯃꯌꯥꯝꯁꯤꯅ ꯑꯃꯨꯛ ꯃꯇꯦꯛ ꯃꯇꯦꯛ ꯁꯛꯑꯒ ꯃꯌꯥꯝ ꯀꯃꯥꯏꯅ ꯇꯧꯒꯦ ꯍꯥꯏꯕꯗꯣ ꯌꯦꯡꯃꯤꯟꯅꯁꯤ꯫ ꯃꯅꯤꯀꯦ ꯃꯥꯒꯦ ꯍꯤꯇꯦ ꯌꯦꯇꯨꯋꯦ ꯅꯨꯔꯥ ꯍꯦꯗꯣ ꯌꯥꯕꯦ ꯆꯤꯅꯦꯕꯤ ꯃꯒꯤꯅꯦ ꯅꯝꯕꯦ ꯅꯥꯀꯦ ꯌꯦꯇꯨꯋꯦ ꯃꯦꯍꯥ ꯃꯦꯍꯥ ꯌꯥꯕꯦ ꯁꯤꯅꯦꯕꯤ ꯔꯥ ꯏꯅ ꯄꯦꯃꯥꯀ ꯄꯇꯥꯂꯦꯂꯣ ꯅꯃ ꯄꯦꯃꯥꯀ ꯄꯇꯥꯂꯦꯂꯣ ꯃꯦꯍꯥꯋꯦ ꯃꯅꯍꯥꯔꯦ ꯁꯨꯛꯄꯨꯍꯥꯔꯦ ꯕꯟꯗꯥꯂꯦꯂꯣ ꯃꯅꯤꯀꯦ ꯃꯥꯒꯦ ꯍꯤꯀꯦ꯫ ꯍꯪꯒꯤꯅꯤ ꯃꯥꯅꯦ ꯂꯤꯇꯦ ꯍꯪꯒꯤꯅꯤ꯫ ꯅꯠꯇꯦ, ꯃꯔꯝꯗꯤ ꯃꯥꯅꯅꯦ, ꯃꯥꯅ ꯏꯁꯩꯁꯦ ꯃꯊꯣꯡ ꯃꯔꯝ ꯈꯪꯗꯕ ꯉꯥꯛꯇ ꯁꯛꯑꯕꯅꯤꯅ ꯑꯩꯈꯣꯏꯅ ꯀꯃꯥꯏꯅ ꯍꯩꯗꯣꯔꯤꯒꯦ? ꯆꯨꯝꯅꯒꯤ ꯍꯤꯟꯗꯤ ꯐꯤꯂꯝ ꯁꯛꯑꯣ, ꯃꯅꯤꯄꯨꯔꯤ ꯐꯤꯂꯝ ꯁꯛꯑꯣ, ꯑꯩ ꯑꯣꯀꯦ꯫ ꯃꯅꯤꯄꯨꯔ ꯐꯤꯂꯝ ꯃꯇꯦꯛ ꯑꯃꯗ ꯁꯛꯁꯤ ꯀꯩꯅꯣ꯫ ꯍꯥꯏꯕꯗꯤ ꯃꯉꯣꯟꯗ ꯍꯦꯟꯅ ꯁꯛꯀꯦꯕ, ꯈꯪꯕ꯭ꯔꯥ? ꯃꯥꯅ ꯃꯊꯣꯡ ꯃꯔꯝ ꯈꯪꯗꯕ ꯏꯁꯩ ꯑꯩꯈꯣꯏ ꯂꯣꯜꯂꯤ ꯐꯥꯎꯅꯗꯕ ꯉꯥꯛꯇ ꯁꯛꯑ ꯀꯅꯥꯅ ꯍꯩꯗꯣꯔꯤꯒꯦ? ꯑꯗꯨꯗꯤ ꯑꯩ ꯑꯃꯨꯛ ꯇꯧꯔꯛꯀꯦ, ꯅꯪ ꯑꯃꯨꯛ ꯇꯧꯔꯛꯑꯣꯕ, ꯈꯪꯕ꯭ꯔꯥ? ꯍꯥꯏꯌꯣꯗꯣ, ꯅꯪꯅ ꯃꯊꯪ ꯇꯥꯏ꯫ ꯂꯣꯏ ꯄꯥꯜꯂꯤ, ꯑꯩꯉꯣꯟꯗꯁꯨ ꯂꯣꯏ ꯌꯥꯎꯔꯤ꯫ ꯀꯣꯄꯤ ꯄꯤꯁꯜꯂꯛꯀꯅꯣ꯫ ꯃꯉꯣꯟꯗ ꯂꯣꯏ ꯄꯥꯜꯂꯤ꯫ ꯑꯩ ꯍꯧꯔꯛꯑꯒꯦꯕꯀꯣ꯫ ꯀꯔꯝꯕ ꯇꯧꯒꯦ ꯍꯥꯏꯅꯣ ꯑꯗꯨꯗꯤ? ꯑꯩ ꯍꯧꯔꯛꯑꯒꯦ꯫ ꯑꯣ, ꯇꯥꯏꯉꯣ, ꯇꯥꯏꯉꯣ ꯇꯧꯔꯣ, ꯌꯥꯔꯦ, ꯇꯥꯏꯉꯣ ꯇꯧꯔꯣ꯫ ꯇꯥꯏꯉꯣꯒꯤ ꯑꯃꯨꯛ ꯌꯦꯡꯉꯁꯤ꯫ ꯅꯪꯅ ꯐꯖꯅ ꯍꯥꯏꯕꯗꯣ꯫ ꯈꯔꯒ ꯅꯣꯛꯑꯦ, ꯀꯦꯃꯦꯔꯥ ꯑꯃ ꯊꯝꯃꯒ꯫ ꯑꯩ ꯉꯝꯃꯔꯣꯏ꯫ ꯕꯕ꯭ꯂꯨ ꯅꯣꯛꯍꯟꯒꯦ ꯅꯦꯛꯁꯇ꯫ ꯔꯁꯤ ꯌꯥꯎꯗꯕ ꯅꯪꯒꯤ ꯈꯨꯅꯣꯛꯇꯣ꯫ ꯃꯅꯤꯄꯨꯔꯗ ꯈ꯭ꯋꯥꯏꯗꯒꯤ ꯄꯛꯇꯕ ꯈꯨꯅꯣꯛ ꯅꯣꯛꯄ ꯅꯪꯒꯤ ꯃꯇꯧ ꯑꯩꯅ ꯑꯃꯨꯛ ꯇꯝꯃ ꯅꯣꯛꯇꯣꯏꯕ? ꯅꯣꯛꯍꯦ꯫ ꯗꯥ ꯕꯕ꯭ꯂꯨꯅ ꯍꯦꯟ ꯃꯥꯜꯂꯦ꯫ ꯅꯠꯇꯦ, ꯅꯠꯇꯦ, ꯁꯣꯝꯗ꯫ ꯅꯦꯛꯁ꯫ ꯑꯩꯈꯣꯏꯒꯤ ꯁꯤꯡꯖꯃꯩ ꯇꯥꯏꯉꯣꯒꯤ ꯈꯨꯅꯣꯛꯁꯦ ꯑꯩꯈꯣꯏ ꯍꯩꯗꯤ ꯍꯩꯖꯗꯦ, ꯑꯗꯨꯕꯨ ꯇꯝꯖꯔꯒꯦ꯫ ꯑꯣꯏꯃꯥ! ꯑꯣꯏꯃꯥ! ꯅꯠꯇꯦ, ꯕꯤꯅꯟꯗ꯫ ꯅꯠꯇꯦ, ꯕꯤꯅꯟꯗ꯫ ꯕꯤꯅꯟꯗ꯫ ꯇꯥꯏꯉꯣꯒꯤ ꯑꯩꯈꯣꯏꯒꯤ ꯁꯒꯣꯜ ꯎꯈꯥꯕꯤꯅ ꯅꯣꯛꯄ ꯃꯥꯟꯕ ꯈꯨꯅꯣꯛꯁꯦ ꯑꯩ ꯑꯃꯨꯛ ꯍꯩꯕ꯭ꯔꯥ ꯌꯦꯡꯉꯛꯀꯦ ꯃꯌꯥꯝ꯫ ꯉꯝꯃꯔꯣꯏꯅ꯫ ꯑꯣ, ꯏꯂꯤꯖꯥꯕꯦꯠ꯫ ꯑꯩ ꯏꯂꯤꯖꯥꯕꯦꯠꯀꯤ ꯑꯃꯨꯛ ꯌꯦꯡꯉꯁꯤ꯫ ꯇꯜꯂꯤ ꯌꯥꯝꯅ꯫ ꯂꯥꯏꯔꯕꯤꯅ ꯅꯣꯛꯄ ꯃꯥꯜꯂꯦ꯫ ꯑꯩ ꯅꯣꯛꯄ ꯁꯥꯡ ꯁꯥꯡ ꯅꯣꯛꯄ ꯍꯩꯇꯦ ꯍꯥꯏꯕ꯫ ꯑꯩꯈꯣꯏꯒꯤ ꯇꯥꯏꯉꯣ ꯃꯍꯥꯕꯂꯤꯒꯤ ꯔꯤꯇꯤꯌꯥꯔ ꯂꯧꯈ꯭ꯔꯕ ꯑꯩꯈꯣꯏꯒꯤ ꯌꯣꯡꯁꯤꯡꯒꯤ ꯃꯔꯛꯇꯒꯤ ꯑꯃ ꯁꯛꯀꯠꯆꯔꯒ ꯃꯥꯒꯤ ꯈꯨꯅꯣꯛ ꯑꯝꯇꯪ ꯇꯝꯖꯔꯛꯀꯦ꯫ ꯉꯝꯗ꯭ꯔꯦꯃꯤ! ꯉꯝꯗ꯭ꯔꯦꯃꯤ!